ꯊꯣꯛꯈꯤꯕ ꯏꯔꯥꯡꯗꯨꯅ ꯃꯔꯝ ꯑꯣꯏꯔꯀꯥꯟꯗ ꯄ꯭ꯔꯁꯤꯗꯦꯟꯠ ꯔꯨꯜ ꯊꯝꯃꯨꯕꯒꯤ, ꯍꯥꯏꯗꯤ ꯏꯔꯥꯡꯗꯨꯒꯤ ꯃꯔꯝꯅ ꯊꯝꯃꯤꯕꯅꯤ꯫ ꯑꯗꯨꯁꯨ ꯉꯁꯥꯏꯒꯤ ꯄ꯭ꯔꯖꯥ ꯃꯌꯥꯝꯒꯤ ꯈꯣꯜꯂꯥꯎꯗ ꯄ꯭ꯔꯖꯥꯁꯤꯡꯅ ꯁꯦꯝꯕ ꯂꯩꯉꯥꯛ ꯂꯩꯐꯝ ꯊꯣꯛꯏ ꯍꯥꯏꯕ ꯄꯣꯠꯇꯨ ꯉꯁꯤꯗꯒꯤ ꯍꯧꯔꯀꯥꯟꯗ ꯂꯩꯉꯥꯛꯇꯨ ꯆꯂꯥꯏꯅꯕ ꯏꯍꯥꯟ ꯍꯥꯟꯕ ꯀꯦꯕꯤꯅꯦꯠ ꯉꯁꯤ ꯐꯝꯖꯩ꯫ ꯑꯩꯅ ꯊꯝꯖꯅꯤꯡꯉꯤꯁꯤ, ꯑꯩꯈꯣꯏ ꯁ꯭ꯇꯦꯠꯁꯤꯒꯤ ꯏꯀꯣꯅꯣꯃꯤꯗꯒꯤ ꯍꯧꯔꯒ, ꯍꯥꯏꯗꯤ ꯁꯦꯟꯗꯥꯟ ꯂꯝꯕꯤꯗꯤ ꯋꯥꯠꯂꯒ ꯑꯩꯈꯣꯏ ꯑꯦꯛꯁꯄꯦꯟꯗꯤꯆꯔꯅ ꯍꯦꯟꯕ ꯍꯥꯏꯕ ꯇꯥꯏ꯫ ꯃꯈꯥꯗ ꯂꯨꯄꯥ 1000ꯅ ꯆꯠꯂꯝꯕꯗꯨ ꯂꯨꯄꯥ 3000-4000ꯒꯤ ꯐ꯭ꯂꯥꯏꯠ ꯇꯣꯡꯗꯕ ꯌꯥꯔꯛꯇꯕ ꯑꯋꯥꯕ ꯃꯌꯥꯝ ꯁꯨꯝ ꯊꯦꯡꯅꯕꯁꯤꯒꯤ ꯏꯍꯥꯟ ꯍꯥꯟꯕꯗ ꯂꯝꯗꯝ ꯑꯃ ꯆꯥꯎꯈꯠꯄ ꯍꯥꯏꯕꯁꯤ ꯂꯝꯗꯝꯗꯨ ꯁꯥꯟꯇꯤ ꯂꯩꯕ ꯇꯥꯏ꯫ ꯑꯗ ꯁꯥꯟꯇꯤ, ꯑꯩꯈꯣꯏꯗꯤ ꯀꯝꯃꯨꯅꯤꯇꯤ 36ꯅ ꯈꯨꯟꯗꯥꯕ ꯂꯝꯅꯤ꯫ ꯀꯔꯤꯒꯨꯝꯕ ꯀꯥꯟꯗ ꯉꯁꯥꯏꯒꯤ ꯑꯩꯈꯣꯏ ꯀꯝꯃꯨꯅꯤꯇꯤ 36ꯁꯤꯅ ꯁ꯭ꯇꯦꯠꯁꯤ ꯉꯥꯛꯂꯛꯄꯅꯤ, ꯁ꯭ꯇꯦꯠꯁꯤ ꯁꯦꯝꯃꯛꯄꯅꯤ ꯍꯥꯏꯅ ꯀꯥꯎꯊꯣꯛꯄ ꯇꯥꯔꯒꯗꯤ ꯑꯩ ꯃꯅꯤꯄꯨꯔꯁꯤ ꯆꯥꯎꯈꯠꯄ ꯌꯥꯔꯣꯏ, ꯁꯥꯟꯇꯤ ꯂꯩꯔꯣꯏ ꯁꯤꯅꯤ ꯑꯩꯅ ꯊꯝꯖꯅꯤꯡꯉꯤꯁꯦ꯫ ꯃꯔꯨꯑꯣꯏꯅ ꯏꯔꯥꯡꯁꯤꯅ ꯈ꯭ꯋꯥꯏꯗꯒꯤ ꯋꯥꯍꯜꯂꯤꯕꯁꯤ ꯑꯩꯈꯣꯏꯒꯤ IDP ꯍꯥꯏꯗꯅ ꯔꯤꯂꯤꯐ ꯀꯦꯝꯞꯇ ꯂꯩꯔꯤꯕ ꯕꯣꯠ ꯁꯥꯏꯠꯀꯤ, ꯆꯤꯡꯒꯤ ꯑꯃꯁꯨꯡ ꯇꯝꯒꯤ ꯑꯅꯤꯃꯛꯁꯤꯅꯤ꯫ ꯍꯟꯗꯛ ꯏꯀꯨꯏ ꯀꯨꯏꯗꯅ ꯑꯩꯅ ꯂꯤꯇꯥꯟꯒꯤ ꯀꯨꯀꯤ ꯏꯆꯤꯟ ꯏꯅꯥꯎꯁꯤꯡꯒꯤ ꯑꯩꯈꯣꯏꯒꯤ IDP centre ꯆꯪꯉꯨꯕ ꯃꯇꯝꯗ ꯄꯤꯛꯂꯤꯕ ꯑꯉꯥꯡꯗꯒꯤꯅ ꯑꯍꯟ ꯐꯥꯎ ꯂꯩꯍꯧꯔꯤꯁꯤꯡꯗꯨ ꯃꯌꯨꯝꯗ ꯍꯟꯅꯤꯡꯉꯤ ꯂꯣꯏ ꯍꯥꯏꯍꯧꯋꯤ꯫ ꯆꯞ ꯃꯥꯟꯅꯩ, ꯑꯩꯈꯣꯏꯒꯤ ꯚꯦꯂꯤꯒꯤ ꯃꯩꯇꯩꯁꯤꯡꯒꯤ ꯔꯤꯂꯤꯐ ꯀꯦꯝꯞ ꯆꯪꯕ ꯃꯇꯝꯗꯁꯨ ꯃꯌꯨꯝꯗ ꯍꯟꯅꯤꯡꯉꯤ ꯂꯣꯏꯅ ꯍꯥꯏ꯫ ꯅꯥꯀꯜ ꯑꯅꯤꯃꯛꯅ ꯌꯨꯝꯗ ꯍꯟꯅꯤꯡꯉꯒ ꯃꯔꯛꯇ ꯊꯠꯄꯤꯔꯤꯁꯤ ꯀꯅꯥꯅꯣ ꯁꯤꯅꯤ꯫ ꯃꯁꯤ ꯑꯩꯈꯣꯏ ꯈꯪꯗꯣꯛꯃꯤꯟꯅꯔꯒ ꯁꯥꯟꯇꯤꯒꯤ ꯋꯥꯔꯤ ꯁꯥꯟꯅꯗꯅ, ꯍꯥꯏꯗꯤ ꯁꯥꯟꯇꯤꯒꯤ ꯋꯥꯔꯤ ꯁꯥꯟꯅꯔꯒ ꯑꯩꯈꯣꯏꯒꯤ ꯑꯐ ꯐꯠꯇ ꯃꯌꯥꯝ ꯑꯃ ꯅꯩꯅꯔꯒ ꯄ꯭ꯔꯖꯥꯁꯤꯡ ꯄꯨꯝꯅꯃꯛꯀꯤ ꯁꯍꯖꯣꯛ, ꯆꯤꯡ ꯑꯃꯁꯨꯡ ꯇꯝ ꯑꯅꯤꯒꯤ ꯁꯍꯖꯣꯛꯇ ꯑꯩꯈꯣꯏ ꯁꯥꯟꯇꯤ ꯄꯨꯔꯛꯇꯕ ꯇꯥꯔꯒꯗꯤ ꯃꯅꯤꯄꯨꯔꯒꯤ ꯐ꯭ꯌꯨꯆꯔꯁꯤ ꯑꯩꯗꯤ ꯌꯥꯝꯅ, ꯉꯁꯥꯏ ꯑꯩꯈꯣꯏ ꯃꯦꯗꯥꯝ ꯁꯔꯗꯥꯅꯁꯨ ꯊꯝꯕꯤꯔꯝꯃꯤꯗꯨꯅꯤ, ꯕꯤꯛꯁꯤꯠ ꯚꯥꯔꯠ, ꯍꯥꯏꯗꯤ ꯁ꯭ꯇ꯭ꯔꯣꯡ ꯏꯟꯗꯤꯌꯥ, ꯁ꯭ꯇ꯭ꯔꯣꯡ ꯃꯅꯤꯄꯨꯔ ꯍꯥꯏꯕ ꯄꯣꯠꯁꯤ ꯑꯩꯈꯣꯏ ꯆꯥꯎꯈꯠꯄꯒꯤ ꯈꯣꯡꯊꯥꯡꯗꯨ ꯑꯩꯈꯣꯏ ꯃꯁꯦꯟ ꯄꯨꯟꯗꯕ ꯇꯥꯔꯒꯗꯤ ꯑꯩꯈꯣꯏ ꯆꯥꯎꯈꯠꯄ ꯊꯦꯡꯗꯣꯔꯤꯕꯅꯤ꯫ ꯑꯗꯨꯅ ꯑꯩꯅ ꯊꯝꯖꯅꯤꯡꯉꯤꯁꯤ, ꯇꯤꯟꯕꯤꯔꯤꯕ ꯈꯨꯗꯤꯡꯃꯛꯅꯁꯨ ꯑꯩꯈꯣꯏꯒꯤ ꯁꯥꯟꯇꯤ ꯄꯨꯔꯛꯅꯕ, ꯊꯣꯛꯈꯤꯕ ꯏꯔꯥꯡꯗꯨꯒꯤ ꯁꯥꯎꯅꯤꯡꯕ ꯀꯌꯥ ꯂꯩꯔꯒꯁꯨ, ꯑꯩꯈꯣꯏ ꯆꯤꯡꯒꯤ ꯏꯆꯤꯜ ꯏꯅꯥꯎꯁꯤꯡꯅ ꯑꯣꯏꯔꯁꯨ, ꯇꯝꯒꯤ ꯏꯆꯤꯜ ꯏꯅꯥꯎꯁꯤꯡꯅ ꯑꯣꯏꯔꯁꯨ, ꯁꯥꯎꯅꯕ ꯀꯌꯥꯗꯨ ꯀꯥꯎꯊꯣꯛꯅꯔꯀꯥꯟꯗ ꯑꯃꯅ ꯑꯃ ꯉꯥꯛꯅꯔꯒ ꯃꯅꯤꯄꯨꯔꯁꯤ ꯆꯥꯎꯈꯠꯃꯤꯟꯅꯁꯤ ꯍꯥꯏꯕꯁꯤꯃ ꯑꯩ ꯊꯝꯖꯒꯦ꯫ ꯑꯗꯨꯒ ꯂꯣꯏꯁꯤꯟꯕꯗ ꯑꯩꯅ ꯊꯝꯖꯅꯤꯡꯉꯤꯁꯤ, ꯀꯣꯚꯤꯗ ꯂꯥꯛꯈꯤꯕꯒꯤ ꯁ꯭ꯇꯦꯠ ꯒꯣꯔꯃꯦꯟꯁꯤꯅ ꯊꯦꯡꯅꯈꯤꯕ ꯑꯋꯥꯕ, ꯄꯥꯔꯇꯤꯅ ꯊꯦꯡꯅꯈꯤꯕ ꯑꯋꯥꯕ, then ꯂꯥꯟ, ꯍꯥꯏꯗꯤ ꯏꯔꯥꯡꯁꯤꯅ ꯊꯦꯡꯅꯈꯤꯕ ꯑꯋꯥꯕ ꯃꯌꯥꯝꯁꯤ ꯌꯦꯡꯉꯀꯥꯟꯗ, ꯑꯩꯈꯣꯏ ꯏꯁꯥꯅ ꯌꯥꯎꯔꯝꯕ ꯑꯗꯨꯒꯨꯝꯕ ꯀꯦꯕꯤꯅꯦꯠ ꯃꯤꯅꯤꯁꯇꯔ ꯑꯣꯏꯔꯝꯃꯤꯕ ꯁꯔꯀꯥꯔꯗꯨꯅ ꯑꯩꯈꯣꯏꯒꯤ ꯀꯔꯃꯤꯁꯤꯡꯁꯦ ꯅꯤꯡꯊꯤꯅ ꯅꯨꯡꯁꯤꯅ ꯌꯦꯡꯕꯁꯨ ꯉꯝꯍꯧꯗꯦ꯫ ꯑꯗꯨꯅ ꯍꯧꯖꯤꯛ ꯑꯩꯈꯣꯏꯒꯤ ꯃꯥꯡꯗ ꯇꯥꯔꯤꯁꯤ ꯆꯍꯤ ꯑꯃꯈꯛꯇ ꯉꯥꯏꯔꯦ ꯏꯂꯦꯛꯁꯟ꯫ ꯑꯗꯣ ꯑꯩꯅ ꯉꯥꯡꯖꯔꯤꯁꯤ ꯏꯂꯦꯛꯁꯟꯒꯤ ꯌꯦꯡꯉ ꯉꯥꯡꯖꯕ ꯅꯠꯇꯦ꯫ ꯇꯦꯜꯂꯕ ꯃꯇꯝꯁꯤꯗ ꯑꯩꯈꯣꯏ ꯁꯥꯟꯇꯤ ꯄꯨꯔꯛꯅꯕ ꯍꯣꯠꯅꯔꯒ ꯑꯩꯈꯣꯏꯒꯤ ꯀꯔꯃꯤꯁꯤꯡꯁꯤ ꯀꯔꯝ ꯍꯥꯏꯅ ꯁꯔꯀꯥꯔꯁꯤꯅ ꯃꯇꯦꯡ ꯄꯥꯡꯕ ꯌꯥꯒꯗꯒꯦ ꯍꯥꯏꯗꯣ ꯑꯩ ꯃꯦꯗꯥꯝ ꯁꯥꯔꯗꯥ ꯍꯣꯏꯁꯨ ꯇꯥꯟꯅꯖꯒꯦ, ꯇꯣꯉꯥꯟ ꯇꯣꯉꯥꯟꯕ ꯑꯩꯒꯤ ꯃꯔꯨꯞ ꯑꯩꯈꯣꯏꯒꯤ ꯒꯣꯕꯤꯟꯗꯥꯁ ꯁꯥꯍꯦꯕꯁꯨ ꯂꯦꯡꯁꯤꯟꯕꯤꯔꯤ꯫ ꯑꯩꯈꯣꯏ ꯃꯌꯥꯝ ꯇꯥꯟꯅꯔꯀꯥꯟꯗ ꯃꯇꯦꯡ ꯄꯥꯡꯖꯒꯦ ꯍꯥꯏꯅ ꯍꯥꯏꯔꯀꯥꯟꯗ ꯑꯩ ꯇꯦꯟꯖꯟꯖꯔꯤ꯫